ꯃꯇꯝ ꯈꯔꯒꯤ ꯃꯇꯨꯡꯗ ꯉꯁꯤ ꯑꯃꯨꯛ ꯅꯧꯍꯧꯅꯅ ꯋꯥꯔꯤ ꯑꯃ ꯄꯨꯗꯨꯅ ꯂꯥꯛꯆꯔꯦ꯫ ꯆꯦꯅꯦꯜꯁꯤꯃꯛꯇꯗ ꯍꯥꯟꯅ ꯍꯥꯞꯈ꯭ꯔꯕ ꯋꯥꯔꯤ ꯃꯪꯂꯥꯟꯒꯤ ꯏꯄꯥꯛꯇꯨꯗ ꯍꯥꯏꯔꯤꯕ ꯋꯥꯔꯤ ꯑꯁꯤꯕꯨ ꯏꯕꯤꯔꯤꯕ ꯅꯤꯂꯨ ꯂꯥꯏꯁ꯭ꯔꯝꯒꯤ ꯑꯅꯤꯁꯨꯕ ꯈꯨꯗꯣꯜꯅꯤ꯫ ꯋꯥꯔꯤ ꯑꯁꯤ ꯍꯣꯔꯔ ꯁ꯭ꯇꯣꯔꯤꯗ ꯑꯣꯏꯅ ꯈꯖꯤꯛ ꯕꯦꯁ ꯇꯧꯖꯕꯅꯤ꯫ ꯋꯥꯔꯤ ꯑꯁꯤꯒꯤ ꯃꯃꯤꯡ ꯂꯣꯏꯕꯤ꯫ ꯍꯧꯖꯤꯛ ꯋꯥꯔꯤ ꯑꯁꯤ ꯍꯧꯖꯔꯒꯦ, ꯃꯌꯥꯝ ꯄꯨꯟꯅ ꯇꯥꯃꯤꯟꯅꯔꯁꯤ꯫ Loibee, Loibee. ꯗꯣꯂꯔꯗꯨ ꯂꯥꯎ ꯂꯥꯎꯗꯅ ꯂꯣꯏꯕꯤ ꯇꯝꯅ ꯆꯪꯁꯤꯜꯂꯛꯏ꯫ ꯑꯁ, ꯃꯁꯤꯅ ꯑꯃꯨꯛ ꯀꯗꯣꯝꯗꯩꯅꯣ? ꯁꯨꯛꯇꯣꯛꯇꯨꯅ ꯃꯥꯡ ꯊꯥꯅ ꯒꯝ ꯆꯠꯂꯤꯉꯩ ꯗꯣꯂꯔꯅ ꯈꯪꯍꯧꯗꯅ ꯂꯝꯕꯤꯗꯨ ꯊꯠꯂꯛꯇꯨꯅ, "ꯀꯩꯅꯣ ꯂꯣꯏꯕꯤ ꯅꯪꯕꯣ? ꯅꯀꯣꯛ ꯆꯥꯛꯄꯗ ꯅꯠꯇꯅ ꯅꯅꯥꯁꯨ ꯄꯪꯂꯕꯣ?" ꯂꯣꯏꯕꯤꯗꯨ ꯃꯃꯤꯠ ꯄꯩꯅ ꯌꯦꯡꯗꯨꯅ, "ꯍꯣ, ꯅꯪꯒ ꯋꯥꯔꯤ ꯁꯥꯟꯅꯗꯧ ꯁꯔꯨꯛ ꯏꯅꯥꯁꯦ ꯄꯪꯖꯕꯅ ꯍꯦꯟꯅ ꯐꯔꯦ. ꯁꯦ, ꯍꯟꯗꯣꯛꯑ ꯆꯠꯀꯦ." ꯗꯣꯂꯔꯅ, "ꯍꯦꯔꯥ ꯂꯣꯏꯕꯤ, ꯅꯪ ꯑꯩꯅ ꯁꯨꯝ ꯇꯥꯒꯦꯅ ꯇꯥꯕꯁꯤꯗ ꯌꯥꯔꯤ ꯃꯇꯤꯛ ꯏꯊꯛ ꯌꯥꯝ ꯅꯦꯜꯂꯛꯇꯧꯔꯤꯕꯨ." "ꯏꯕꯨꯡ ꯑꯃ ꯑꯣꯏꯅ ꯂꯦꯝꯅ ꯂꯩꯌꯣ. ꯃꯆꯟ ꯑꯩꯁꯨ ꯎꯠꯐꯝ ꯊꯣꯛꯄ ꯕꯦꯕꯥꯔꯗꯣ ꯎꯠꯀꯦ." ꯂꯣꯏꯕꯤꯗꯨ ꯃꯆꯤꯟꯒꯗꯨ ꯄꯩꯅ, "ꯀꯩ ꯊꯣꯛꯆ ꯁꯥꯏꯅ ꯇꯧꯏꯅꯣ ꯁꯤꯕꯣ? ꯍꯟꯇꯣꯛꯁꯦ." ꯗꯣꯂꯔꯗꯨ ꯃꯈꯨꯠꯀꯗꯨ ꯐꯟꯗꯣꯛꯇꯨꯅ, "ꯂꯣꯏꯕꯤ, ꯑꯩꯅ ꯅꯪ ꯅꯨꯡꯁꯤ ꯄꯥꯝꯃꯤ, ꯂꯩꯃꯤꯟꯅꯔꯁꯦ ꯍꯥꯏꯕꯁꯤꯗ ꯅꯪꯅ ꯑꯁꯨꯛ ꯌꯥꯝꯅ ꯑꯅꯝ ꯀꯜꯂꯤꯁꯤ ꯀꯩꯒꯤꯅꯣ?" "ꯍꯣ, ꯏꯃꯥꯅ ꯃꯌꯥ ꯍꯥꯏꯅꯗꯨꯅ ꯊꯝꯈ꯭ꯔꯦ. ꯏꯃꯥꯅꯁꯨ ꯅꯪꯒꯤ ꯃꯈꯨꯠꯇ ꯇꯥꯗꯅꯕ ꯍꯣꯠꯅꯔꯤꯌꯦ. ꯅꯇꯧꯗꯨꯅꯅꯦ, ꯑꯩꯅ ꯅꯠꯇꯦ. ꯑꯇꯩ ꯅꯨꯄꯤ ꯑꯣꯏꯔꯁꯨ ꯀꯅꯥꯅ ꯌꯥꯕꯤꯔꯛꯇꯣꯔꯤꯒꯦ ꯒꯨꯟꯗꯥ ꯁꯨꯝ ꯇꯧ ꯂꯩꯔꯒ." ꯗꯣꯂꯔꯒꯤ ꯃꯈꯨꯠꯇꯨ ꯀꯥꯟꯊꯣꯛꯂꯒ ꯆꯠꯈꯤ꯫ "ꯑꯣꯏ ꯂꯣꯏꯕꯤ, ꯅꯪꯗꯤ ꯑꯩꯒꯤꯅꯦ. ꯂꯥꯏꯅ ꯑꯩꯒꯤ ꯑꯣꯏꯔꯣꯆꯣꯅ ꯁꯦꯝꯂꯛꯈꯤꯕꯅꯤ. ꯅꯪꯅ ꯐꯅ ꯆꯦꯜꯂꯕꯁꯨ ꯀꯥꯟꯅꯔꯣꯏꯀꯣ. ꯅꯪ ꯑꯩꯒꯤ ꯑꯁꯦꯡꯕ ꯁꯛꯐꯝꯁꯤ ꯌꯦꯡꯅꯤꯡꯕ꯭ꯔꯣ?" ꯂꯣꯏꯕꯤꯁꯨ ꯇꯨꯡ ꯍꯟꯅ ꯌꯦꯡꯂꯛꯇꯨꯅ ꯀꯟꯅ ꯂꯥꯎꯔꯛꯏ꯫ "ꯍꯣ, ꯊꯤꯔꯤꯗꯨꯒꯤ ꯃꯊꯛꯇꯨꯗ ꯀꯔꯤ ꯑꯃꯨꯛ ꯎꯠꯇꯧ ꯋꯥꯠꯂꯤꯒꯦ? ꯊꯔꯣꯏ ꯃꯍꯥ ꯃꯥꯟꯕꯧ!" ꯂꯣꯏꯕꯤꯅ ꯑꯁꯨꯝꯅ ꯂꯥꯎꯔꯝꯕ ꯑꯗꯨꯗ ꯗꯣꯂꯔ ꯁꯥꯎꯅ ꯃꯈꯨꯠꯇꯨ ꯁꯤꯡꯗꯨꯅ ꯂꯩꯍꯧꯏ꯫ ꯅꯪ ꯑꯩꯒꯤ ꯅꯠꯇꯅ ꯀꯅꯥꯝꯇꯒꯤ ꯑꯣꯏꯕ ꯌꯥꯔꯣꯏ. ꯑꯩꯅ ꯌꯥꯔꯣꯏ ꯍꯥꯏꯔꯤꯕꯁꯤꯅꯤ." ꯁꯤꯂꯥꯅ ꯀꯣꯕꯤ ꯃꯈꯣꯡ ꯁꯣꯝꯂꯤꯉꯩ ꯃꯆꯥꯅ ꯃꯆꯤꯟ ꯇꯨꯝꯊꯣꯛꯇꯨꯅ ꯊꯣꯡꯒꯥꯜꯗꯒꯤ ꯆꯪꯂꯛꯄꯗꯨ ꯎꯕꯗ, "ꯂꯣꯏꯕꯤ, ꯁꯤꯗ ꯆꯪꯂꯛꯑꯣ ꯂꯥꯎ." ꯂꯣꯏꯕꯤꯁꯨ ꯃꯃꯥꯒꯤ ꯃꯅꯥꯛꯇꯨꯗ ꯆꯪꯂꯛꯇꯨꯅ ꯐꯝꯊꯩ꯫ "ꯀꯩꯗꯧꯔꯦ ꯇꯦꯅꯋꯥ ꯑꯣꯟꯗꯨꯅ ꯆꯪꯂꯛꯏꯁꯤꯅ?" ꯂꯣꯏꯕꯤꯅ, "ꯀꯩꯒꯤ ꯑꯣꯏꯅꯤꯒꯦ? ꯃꯗꯨꯒꯤ ꯗꯣꯂꯔ ꯍꯥꯏꯕ ꯑꯉꯥꯎꯕꯗꯨꯒ ꯊꯦꯡꯅꯔꯛꯄꯩꯅꯤꯗꯅ." ꯃꯆꯥꯒꯤ ꯋꯥꯗꯨ ꯇꯥꯕꯗ ꯁꯤꯂꯥ ꯉꯥꯏꯍꯥꯛ ꯇꯨꯃꯤꯟꯅ ꯂꯩꯔꯝꯂꯒ, "ꯂꯣꯏꯕꯤ, ꯆꯠꯂꯣ, ꯐꯣꯟ ꯂꯧꯔꯨꯆꯣ." ꯂꯣꯏꯕꯤꯁꯨ ꯐꯣꯟꯗꯨ ꯂꯧꯕ ꯆꯠꯂꯨꯔꯒ ꯃꯃꯥꯗ ꯄꯤꯔꯝꯃꯤ꯫ ꯁꯤꯂꯥꯅ ꯐꯣꯟꯗꯨ ꯀꯔꯤ ꯀꯔꯤꯅꯣ ꯅꯝꯂꯒ ꯊꯝꯕꯥꯜꯗ ꯀꯣꯜ ꯇꯧꯔꯤ꯫ ꯊꯝꯕꯥꯜꯅ, "ꯏꯁ, ꯌꯥꯝ ꯊꯥꯖꯗꯅ." ꯁꯤꯂꯥꯅ, "ꯗꯥ ꯌꯥꯏꯃ ꯂꯩꯕ꯭ꯔꯣ?" "ꯍꯧꯖꯤꯛꯇꯤ ꯂꯩꯇꯦꯕꯨ, ꯀꯩꯅꯣ ꯑꯩꯉꯣꯟꯗꯒ ꯍꯥꯏꯕ ꯌꯥꯗꯕ ꯋꯥꯔꯣ?" "ꯗꯥ ꯌꯥꯏꯃꯒ ꯄꯨꯟꯅ ꯋꯥꯔꯤ ꯁꯥꯒꯦ ꯇꯧꯕꯅꯤ, ꯑꯇꯩꯒꯤ ꯅꯠꯇꯦ. ꯂꯣꯏꯕꯤꯒ ꯄ꯭ꯔꯦꯝꯒ ꯂꯨꯍꯣꯡꯕꯗꯣ ꯑꯗꯨꯒꯤ ꯋꯥꯐꯝꯗꯨꯒꯤꯅꯤ." ꯂꯣꯏꯕꯤꯁꯨ ꯉꯛꯅ ꯃꯃꯥꯗ ꯌꯦꯡꯂꯛꯏ꯫ ꯊꯝꯕꯥꯜꯗꯨ ꯍꯔꯥꯎꯅ, "ꯏꯍꯦ, ꯑꯩꯗꯤ ꯅꯪꯅ ꯂꯣꯏꯕꯤ ꯑꯉꯥꯡ ꯑꯣꯏꯃꯜꯂꯤ ꯍꯥꯏꯕꯗꯨꯗ ꯍꯧꯗꯣꯛꯇꯕꯅꯤꯅꯦ. ꯏꯆꯥꯅꯨꯄꯥꯁꯨ ꯊꯣꯛꯂꯛꯑꯦ." ꯁꯤꯂꯥꯅ, "ꯊꯝꯕꯥꯜ, ꯏꯆꯥꯅꯨꯄꯤꯁꯦ ꯀꯨꯏꯅ ꯌꯨꯝꯁꯤꯗ ꯊꯝꯕ ꯌꯥꯗ꯭ꯔꯦ." ꯊꯝꯕꯥꯜꯁꯨ ꯉꯛꯅ, "ꯀꯔꯤ ꯇꯧꯕ ꯌꯥꯎꯔꯕꯒꯦ?" "ꯂꯩꯀꯥꯏꯁꯤꯗ ꯗꯣꯂꯔ ꯍꯥꯏꯅ ꯒꯨꯟꯗꯥ ꯑꯃ ꯂꯩꯌꯦ. ꯏꯕꯦꯝꯃꯁꯦ ꯃꯥꯅ ꯀꯨꯞꯁꯦꯟ ꯁꯦꯟꯅꯕ ꯁꯨꯝ ꯍꯦꯟꯖꯤꯜꯂꯛꯑꯦ. ꯃꯥꯒꯤ ꯈꯨꯠꯇ ꯇꯥꯈ꯭ꯔꯕꯗꯤ ꯏꯆꯥꯁꯤ ꯃꯥꯡ ꯇꯥꯔꯦ." "ꯍꯦꯔꯥ, ꯑꯁꯨꯛ ꯆꯥꯎꯈꯠꯂꯕ ꯃꯇꯝꯁꯤꯗ ꯐꯔꯦ, ꯑꯩꯈꯣꯏꯒꯤꯗꯤ ꯍꯥꯏꯈꯤꯕ ꯋꯥꯉꯥꯡꯅꯤ. ꯍꯣꯔꯦꯟ ꯃꯣꯏꯕꯥ ꯂꯥꯛꯑꯒ ꯑꯩ ꯍꯥꯏꯔꯛꯑꯒꯦ." "ꯊꯝꯃꯦꯀꯣ." ꯐꯣꯟ ꯊꯝꯈ꯭ꯔꯕ ꯃꯇꯨꯡꯗ ꯂꯣꯏꯕꯤ ꯐꯝꯊꯔꯛꯇꯨꯅ ꯅꯤꯡꯉꯝꯗꯅ ꯍꯥꯏꯔꯛꯏ, "ꯃꯃꯥ, ꯍꯧꯖꯤꯛꯄꯨ ꯑꯩ ꯂꯨꯍꯣꯡꯕꯒꯤ ꯃꯇꯝꯂꯣ?" ꯁꯤꯂꯥꯅ, "ꯉꯥꯏꯈꯣ, ꯃꯃꯥꯗ ꯋꯥ ꯂꯣꯠꯀꯅꯨ. ꯅꯪꯒꯤ ꯈꯪꯅ ꯆꯥꯟꯅꯕ ꯃꯤꯗꯤ ꯂꯩꯇꯦꯀꯣ?" "ꯑꯩꯅ ꯃꯃꯥꯗ ꯑꯔꯣꯠꯄ ꯋꯥ ꯀꯔꯤꯕꯨ ꯂꯣꯠꯀꯗꯧꯔꯤꯒꯦ? ꯑꯗꯨꯕꯨ ꯃꯃꯥ, ꯑꯩ ꯍꯧꯖꯤꯛ ꯂꯨꯍꯣꯡꯕ ꯉꯝꯂꯣꯏꯌꯦ. ꯏꯁꯨꯡ ꯏꯃꯥꯟꯅꯕꯤ ꯃꯌꯥꯝ ꯑꯃ ꯃꯍꯩ ꯇꯝꯂꯤꯌꯦ. ꯑꯗꯨꯒ ꯒꯨꯟꯗꯥꯁꯤꯒꯤ ꯃꯈꯨꯠꯇ ꯇꯥꯗꯨꯅ ꯅꯄꯨꯟꯁꯤ ꯃꯥꯡꯕꯗꯨꯔꯥ ꯅꯪꯅ ꯄꯥꯝꯂꯤꯕ? ꯑꯩꯁꯦ ꯅꯪꯕꯨ ꯄꯣꯛꯂꯤꯕ ꯅꯃꯥꯅꯦ. ꯊꯧꯕ ꯃꯥꯄꯟ ꯏꯁꯥꯒ ꯁꯥꯒꯣꯟꯅꯔꯒ ꯇꯥꯏꯕꯪꯁꯤꯗ ꯂꯥꯛꯈꯤꯕꯅꯦ. ꯅꯪꯕꯨ ꯀꯔꯥꯏꯗ ꯀꯔꯤ ꯁꯣꯏꯈꯤꯒꯗꯒꯦ ꯈꯟꯕꯗ ꯑꯩꯅ ꯋꯥꯔꯤꯕꯁꯤ ꯅꯪꯗꯤ ꯎꯔꯔꯣꯏ." "ꯃꯃꯥ, ꯑꯗꯨꯕꯨ ꯃꯥꯅ ꯀꯩꯗꯧꯕ ꯉꯝꯗꯣꯏꯅꯣ?" "ꯂꯣꯏꯕꯤ, ꯃꯃꯥꯕꯨ ꯋꯥ ꯌꯥꯝꯅ ꯉꯥꯡꯍꯟꯒꯅꯨ. ꯅꯪꯒꯤꯅꯤ ꯍꯥꯏꯕꯗ ꯅꯕꯨꯡ ꯑꯃ ꯅꯨꯄꯥ ꯑꯃ ꯂꯩꯕꯁꯨ ꯅꯠꯇꯦ. ꯀꯔꯤꯒꯨꯝꯕ ꯐꯠꯇ ꯅꯨꯡꯗ ꯊꯣꯛꯂꯣ, ꯏꯃꯥ ꯏꯆꯥꯒꯤ ꯄꯨꯟꯁꯤ ꯀꯔꯤ ꯑꯣꯏꯒꯅꯤ?" ꯂꯣꯏꯕꯤ ꯇꯞꯅ, "ꯑꯗꯨꯕꯨ ꯃꯃꯥ, ꯌꯨꯝ ꯑꯁꯤꯗ ꯃꯃꯥ ꯃꯇꯣꯝꯇ ꯀꯔꯝꯅ ꯂꯩꯍꯧꯒꯗꯕꯅꯣ? ꯑꯩꯁꯨ ꯏꯍꯩ ꯇꯝꯅꯤꯡꯂꯤ. ꯃꯃꯥ, ꯑꯗꯨꯏꯁꯨ ꯃꯊꯛꯇ ꯃꯃꯥ ꯃꯊꯟꯇ ꯊꯅꯝꯂꯒ ꯑꯩ ꯆꯠꯄ ꯉꯝꯂꯣꯏꯌꯦ."
Mamasu ichabu inaktaki lapthokhaningdene. Numit thagum ichabu yenglibane. Sila machagi mamaidu nungsina nanbiduna. Nupi aikoigi punsidi yamna lui. Khongpham khudingi tingkhangtana thalibane. Nupana soikiba matamdadi samas asina nupadabu hanthana khak yengnadi. Adubune Loibee, nupi aikoina khongpham ama hek soikiba matamdadi samas asina tukatchenafam oirakadoribane. Ichagi senglaba punsido mama mipaidaba ngamde. Loibeesu mamagi wahaiduda mapi chintharaktuna khangjai. Yengoi, nangi mama thambalna nangbusu luna tawbigani. Mama thajaye. Imongduki miyoi khudimakna ichabu luna tawbigani khange. Ichagi tungi punsida nungaina lekhibadune mamana pamlibase. Ai nangi namane. Mama amana machagi phatanaba karibu singani. Dollar na torokliba mawong mayamse mama mipaiba poklagle. Aina nangbu mikup khuding senaduna leiba ngambasu natte. Loibeena Adubu mama khungi mi mayam leiribasidi manabu gaidawdorige. Silana makha tarai. Nungshana mitakhiba sajido nungsadugi makhyata tadre phawba magi midyeng sajiduda adumak leiganiye. Nangna khudong thiraba matungda khun asina warakpadudi kanagi mangjabano. Loibeedu karisu khumba ngamda tumina adumak lei. Chango chango chairi kholiba mayam singse loisilamo. Loibee magi kada changlaktuna phamung thakta khoisauna na famthai. Masi pumnamakse madugi mahachandan dollar-duna thohanba ngaktani. Makhuttu khutum singduna Hochandan nangda mathangba pokta tilai khumpi oina puuko. maraidu chiklaga marai vaktuda khopangna thajinjaduna. As tilai khumbi dusu mi yam wahanbanine. Pokniye mi otpo oina tawradana soidana pokaniye. Pokta poksino khompaksina suru suru hekne khaige. Kaino noidoidubo. Loibeena yengthokluba matamdadi Rina thongjinda leptuna leirammi. Loibeena nakhon katada gai kyam kuide lakpa. Haujiktani ibema ninena hawai pukhona koksilapani dukanda chatlubani aidi. Loibee maithongmaksinna Rinabu konsinjai. Rinasu ngakna Kaidore yam imoga taramijina. Loibeena Mamana ai luhongbagi waluinari. Kaino haisibo. Asengbani madugi dollar sandanduna thohanbani. Farese mamana yengba mayabu afaba oiganida. Da dollar se hendi helabani. Ado nangbudi fazana nuksijaba malengo. Hoi adubudi ado mangonda kananabu yadorige. Mi phange adum phunaraga lei. Nong hek anbaga yu thaaga lei. Mangonda ga leiradi ai minai adum oitabani. Aduni mamana haibdo nangsu yaro kaidoroge. Yadradi kari upaibu leirige. Numidangi matamni Thambal mapuraiva amadi machanupaga punna chak chaminari. Thambalna Ihe aidi ngasaidagi kaubu kauridana luhongbugi wado haudorakpanine. Prem chak charambadagi mamada yenglaktuna. Mama kanagi luhongbaino? Yaimana nang natana kana leirige haujikpu aibu amuk hongkidro. Prem dungakna mapad yenglai. Yaimana magi nupida onchinduna. Nangdi kari haikre? Karibu hairuni harauman kiduna horen moy bala aga pau pirakena hakibani. Machanupadu sauna fukhogali. Karino mama aigi wasu amta tadana. Luhongbasibu phagiro. Aiga punsigi leminagadoriba misakto thibagi hak aigisu leye. Haujik matamdabu haina singnava kaina ngalingaida haidokjaho chopa nangniko. Yaimasu sauna nangda hana haudokhidabra ha. Wafamsi thainadagi hainaduna lakliba marup aduna aikhoibu kanbikibane. Madugi lamane singadoriba. Hai aida wa makha tarakanu. Aibu sawalakanu ko. Aina sakhiba wasak kaigadaba natte. Mama aina aise aroibane. Ai luhongba ngamloi. Isaga loinagadaba nupidu isana thigani. Maduda leminagadoribado aigane. Ngalingai haidokjaho masina pumnamakki afaba oigani. Chak charambagi makhuttu sauduna isingda chupluptuna thokhi. Thambal su pakhatna. As kamdawni tawribasidia moiba kaidawgadabna hojikpo. Karino kaidawgadabno haibabu nachase fazana haino. Luhongbasi kaiba yaba wa nate. Karigumba kairaga aigi thawai yaudraba hakchangdu poloi ho haikho.
ꯌꯥꯏꯃꯁꯨ ꯁꯥꯎꯔꯗꯨꯅ ꯆꯥꯔꯝꯕ ꯆꯥꯛꯇꯨ ꯖꯣꯔꯣ ꯖꯣꯔꯣ ꯍꯥꯝꯂꯗꯨꯅ ꯑꯗꯨꯒ ꯅꯪꯁꯨ ꯍꯌꯦꯡꯃꯛ ꯀꯨꯊꯤ ꯄꯨꯗꯨꯅ ꯆꯠꯂꯨ ꯑꯊꯨꯕ ꯃꯇꯝꯗ ꯂꯨꯍꯣꯡꯕꯗꯨ ꯂꯦꯞꯀꯗꯕꯅꯤ ꯎꯁꯤꯠꯇꯕ ꯁꯥꯔꯗꯅ ꯃꯥꯕꯨ ꯑꯩꯅ ꯋꯥꯐꯝꯁꯤ ꯉꯁꯤꯗ ꯍꯧꯗꯣꯛꯄ꯭ꯔꯥꯕ ꯑꯁꯤ ꯍꯥꯏꯗꯨꯅ ꯁꯥꯎꯅ ꯊꯣꯛꯈ꯭ꯔꯦ ꯊꯝꯕꯥꯜꯁꯨ ꯃꯈꯨꯠ ꯑꯣꯏꯗꯨꯅ ꯃꯀꯣꯛꯇꯨ ꯄꯥꯏꯔꯗꯨꯅ ꯑꯁ ꯀꯔꯤ ꯇꯧꯅꯤꯒꯦ ꯀꯅꯥꯅꯣꯕ ꯑꯩꯅ ꯍꯧꯖꯤꯛ ꯊꯦꯝꯒꯗꯧꯔꯤꯕꯁꯤꯕꯣ ꯄ꯭ꯔꯦꯝ ꯃꯁꯥꯗꯨ ꯑꯁꯥꯎ ꯐꯥꯊꯕ ꯉꯝꯖꯗꯦ ꯅꯥꯀꯟꯗ ꯂꯩꯔꯤꯕ ꯆꯨꯔꯨꯞꯇꯨ ꯂꯥꯝꯗꯨꯅ ꯊꯛꯂꯤ ꯉꯁꯤ ꯏ ꯀꯥꯔꯛꯇꯅꯀꯣ ꯌꯨꯝꯁꯤ ꯃꯣꯏ ꯂꯩꯍꯧꯒꯗꯧꯔꯤꯕꯅꯤ ꯆꯨꯔꯨꯞꯇꯨ ꯑꯃꯨꯛ ꯊꯣꯡꯅꯥꯎ ꯇꯝꯅ ꯂꯥꯛꯇꯅ ꯂꯪꯊꯣꯛꯈꯤ ꯍꯧꯖꯤꯛ ꯃꯇꯝꯗꯕꯨ ꯍꯥꯏꯅ ꯁꯤꯡꯅꯕ ꯀꯥꯏꯅ ꯂꯩꯃꯤꯟꯅꯗꯧꯔꯤꯕꯁꯤꯕꯨ ꯑꯩꯒꯔ ꯃꯣꯏꯒꯔ ꯍꯥꯏꯕꯅꯤ ꯑꯩꯅ ꯀꯔꯤ ꯄꯥꯝꯕ ꯈꯣꯠꯄ ꯍꯪꯂꯝꯃꯨꯗꯅ ꯉꯁꯤꯀꯣ ꯈꯣꯏꯗꯧꯁꯤ ꯁꯨꯝ ꯂꯪꯈꯠꯂꯛꯇꯅ ꯃꯣꯏ ꯂꯩꯍꯧꯅꯤꯀꯣ ꯊꯣꯏꯕ ꯃꯃꯥꯒꯤ ꯈꯣꯟꯖꯦꯜꯗꯨ ꯇꯥꯕꯗ ꯇꯨꯃꯤꯟꯅ ꯐꯝꯂꯤ ꯋꯥꯒ ꯉꯥꯡꯈꯤꯗ꯭ꯔꯦ ꯊꯝꯕꯥꯜꯁꯨ ꯃꯆꯥꯒꯤ ꯃꯅꯥꯛꯇ ꯆꯪꯂꯛꯇꯨꯅ ꯐꯝꯊꯩ ꯊꯣꯏꯕ ꯀꯥꯟꯅꯗꯕꯗ ꯏꯃꯨꯡ ꯃꯍꯤ ꯂꯥꯡꯅꯕ ꯁꯤꯟꯒꯅꯨ ꯅꯪ ꯄꯥꯕꯨꯡꯒꯤ ꯃꯆꯤꯡ ꯅꯪꯁꯨ ꯈꯪꯂꯤꯗꯅ ꯄꯥꯕꯨꯡ ꯀꯤꯔꯒ ꯁꯨꯝ ꯑꯩꯒꯤ ꯄꯨꯟꯁꯤꯁꯦ ꯃꯥꯡꯍꯜꯂꯒꯦ ꯍꯥꯏꯕ꯭ꯔꯣ ꯀꯔꯤꯒꯤ ꯏꯆꯥꯒꯤ ꯄꯨꯟꯁꯤ ꯃꯥꯡꯒꯗꯧꯔꯤꯕꯅꯣ ꯂꯣꯏꯕꯤꯗꯣ ꯃꯃꯥꯁꯨ ꯈꯪꯉꯦ ꯃꯃꯥꯅꯕꯨ ꯏꯆꯥꯒꯤ ꯄꯨꯟꯁꯤ ꯈꯣꯡꯂꯣꯏ ꯁꯦꯝꯒꯗꯧꯔꯤꯕ ꯅꯨꯄꯤ ꯑꯗꯨꯗ ꯇꯔꯥꯏ ꯇꯔꯥꯏ ꯍꯦꯛꯇ ꯈꯟꯕ ꯌꯥꯕ꯭ꯔꯣ ꯃꯃꯥ ꯑꯩꯒꯤꯁꯨ ꯑꯩꯒ ꯈꯪꯅꯖꯕ ꯅꯨꯄꯤ ꯂꯩꯖꯩ ꯀꯔꯤꯒꯤꯅꯣ ꯂꯨꯍꯣꯡꯕꯕꯨ ꯇꯔꯥꯏ ꯇꯔꯥꯏ ꯈꯜꯂꯤꯗꯨꯅ ꯑꯩꯗꯤ ꯍꯥꯏꯔꯝꯂꯕꯗꯨꯅꯤ ꯍꯥꯏꯗꯣꯛꯈꯣ ꯍꯥꯏꯅ ꯑꯗꯨꯒ ꯅꯄꯥꯕꯨꯅ ꯍꯥꯠꯄꯔ ꯅꯪꯅ ꯄꯥꯝꯂꯤꯕ ꯃꯃꯥ ꯅꯄꯥꯕꯨꯡꯅ ꯍꯥꯏꯔꯝꯂꯕꯅꯤ ꯂꯨꯍꯣꯡꯕ ꯀꯥꯏꯔꯕꯗꯤ ꯍꯤꯡꯕ ꯉꯝꯂꯣꯏ ꯍꯥꯏꯅ ꯑꯩꯈꯣꯏꯕꯨ ꯁꯤꯂꯥꯒꯤ ꯃꯃꯥꯡꯗ ꯆꯪꯍꯠ ꯍꯥꯠꯂꯒꯦ ꯍꯥꯏꯕ꯭ꯔꯣ ꯅꯪꯅ ꯇꯝꯅꯤꯡꯕ ꯃꯐꯝ ꯑꯄꯥꯝꯕꯗ ꯑꯩꯈꯣꯏꯁꯨ ꯇꯧꯍꯟꯈꯤꯗꯅ ꯃꯃꯥꯡꯗꯒꯤ ꯍꯥꯏꯈꯤꯕ ꯅꯠꯇ꯭ꯔꯣ ꯅꯨꯡꯁꯤ ꯅꯨꯡꯉꯣꯜ ꯂꯝꯕꯤꯗ ꯂꯥꯞꯅ ꯂꯩꯌꯨ ꯏꯃꯧ ꯍꯥꯏꯅꯈ꯭ꯔꯦ ꯍꯥꯏꯅ ꯂꯣꯏꯕꯤꯒꯤ ꯃꯄꯥꯗꯨ ꯂꯩꯔꯝꯗ꯭ꯔꯕ ꯅꯪꯒꯤ ꯄꯥꯕꯨꯡ ꯉꯁꯤ ꯑꯩꯈꯣꯏꯒꯤ ꯅꯥꯛꯇ ꯂꯩꯔꯝꯂꯣꯏ ꯑꯩꯈꯣꯏꯅ ꯅꯨꯡꯉꯥꯏꯅ ꯂꯩꯔꯤꯕ ꯑꯁꯦ ꯂꯣꯏꯕꯤ ꯍꯣꯏꯒꯤ ꯃꯄꯥꯜꯅꯤ ꯅꯄꯥꯒꯤ ꯃꯍꯨꯠ ꯁꯤꯟꯗꯨꯅ ꯃꯊ꯭ꯋꯥꯏꯗꯣ ꯊꯥꯈ꯭ꯔꯦꯗꯅ ꯑꯗꯨꯒ ꯃꯈꯣꯏꯗꯤ ꯃꯄꯥ ꯀꯥꯏꯅꯔꯦꯗꯅ ꯅꯨꯃꯤꯠꯇꯨꯗ ꯅꯄꯥꯅ ꯁꯛꯈꯤꯕ ꯋꯥꯁꯛꯅꯦ ꯂꯣꯏꯕꯤ ꯌꯨꯝꯁꯤꯒꯤ ꯃꯧ ꯑꯣꯏꯕ ꯍꯥꯏꯕꯁꯦ ꯑꯩꯈꯣꯏꯒꯤ ꯄꯥꯟꯗꯝꯅꯦ ꯋꯥꯐꯝꯁꯦ ꯅꯉꯣꯟꯗ ꯑꯩꯈꯣꯏꯅ ꯀꯌꯥꯔꯛ ꯍꯥꯏꯈ꯭ꯔꯕꯅꯦ ꯑꯩꯉꯣꯟꯗ ꯋꯥ ꯃꯈꯥ ꯇꯥꯍꯜꯂꯛꯀꯅꯨ ꯊꯝꯕꯥꯜ ꯐꯨꯛ ꯍꯧꯒꯠꯇꯨꯅ ꯃꯆꯥꯕꯨ ꯋꯥꯔꯧꯅ ꯌꯦꯡꯉꯤ ꯀꯔꯤꯒꯨꯝꯕ ꯂꯨꯍꯣꯡꯕꯁꯤ ꯍꯦꯛ ꯀꯥꯏꯔꯕ ꯅꯄꯥ ꯏꯕꯥꯅꯤ ꯅꯃꯥꯡꯗ ꯁꯤꯔꯦ ꯈꯪꯉꯣ ꯑꯁꯤ ꯍꯥꯏꯗꯨꯅ ꯁꯥꯎꯅ ꯊꯣꯛꯈꯤ ꯄ꯭ꯔꯦꯝꯁꯨ ꯁꯥꯎꯅꯤꯡꯃꯟꯗꯅ ꯃꯈꯨꯠꯇꯨ ꯐꯃꯨꯡꯒꯤ ꯆꯩꯈꯣꯛꯇꯨꯗ ꯊꯤꯟꯖꯤꯟꯖꯩ ꯃꯁꯥꯅ ꯌꯥꯅꯤꯡꯗ ꯌꯥꯅꯤꯡꯗ ꯑꯗꯨꯃꯛ ꯇꯨꯃꯤꯟꯅ ꯂꯩꯈꯤ ꯁꯣꯝꯗ ꯂꯣꯏꯕꯤꯁꯨ ꯌꯥꯅꯤꯡꯗ ꯌꯥꯅꯤꯡꯗ ꯑꯗꯨꯃꯛ ꯃꯃꯥꯒꯤ ꯋꯥ ꯍꯤꯛꯇꯣꯛꯄ ꯉꯝꯖꯗ ꯇꯨꯃꯤꯟꯅ ꯑꯗꯨꯃꯛ ꯂꯩꯁꯤꯟꯈꯤ ꯃꯇꯝꯅꯗꯤ ꯑꯁꯨꯃꯛ ꯅꯛꯁꯤꯜꯂꯛꯄꯅ ꯂꯣꯏꯕꯤ ꯑꯃꯗꯤ ꯄ꯭ꯔꯦꯝ ꯂꯨꯍꯣꯡꯕꯒꯤ ꯃꯇꯝꯁꯨ ꯅꯛꯁꯤꯜꯂꯛꯂꯦ ꯏꯃꯨꯡ ꯑꯅꯤꯃꯛ ꯃꯔꯥꯡ ꯂꯥꯡꯅꯔꯤ ꯑꯗꯨꯕꯨ ꯄ꯭ꯔꯦꯝꯗꯤ ꯎꯪꯗꯨꯅꯇ ꯂꯩꯔꯤ ꯊꯝꯕꯥꯜ ꯃꯆꯥꯒꯤ ꯀꯥꯗ ꯆꯪꯂꯛꯇꯨꯅ ꯊꯣꯏꯕ ꯅꯃꯥꯟꯅꯕ ꯀꯅꯥ ꯀꯅꯥꯒꯤ ꯂꯤꯁ ꯁꯦꯝꯗꯣꯏꯅꯣ ꯃꯃꯤꯡ ꯏꯈ꯭ꯔꯕ ꯅꯪꯕꯣ ꯄ꯭ꯔꯦꯝꯅ ꯅꯣꯏꯅ ꯊꯣꯛꯄ ꯇꯧ ꯑꯩꯉꯣꯟꯗ ꯀꯩꯝꯇ ꯌꯥꯎꯍꯜꯂꯛꯀꯅꯨ ꯍꯩꯃ ꯀꯔꯤꯅꯣꯅꯦ ꯅꯪꯕꯣ ꯉꯥꯎꯔꯕꯣ ꯄ꯭ꯔꯦꯝꯅ ꯁꯥꯎꯅ ꯂꯧꯔꯛꯏ ꯉꯥꯎꯔꯦ ꯑꯩ ꯉꯥꯎꯔꯦ ꯍꯩ ꯃꯤ ꯇꯥꯅꯤ ꯂꯤꯁꯇꯣ ꯏꯕꯨꯡꯉꯣꯗ ꯄꯤꯌꯨ ꯅꯄꯥꯕꯨꯡ ꯇꯥꯔꯒ ꯂꯥꯟ ꯇꯥꯅꯅꯤꯀꯣ ꯊꯝꯕꯥꯜ ꯊꯣꯛꯈꯤꯕꯒ ꯃꯅꯥꯛꯇ ꯂꯩꯔꯤꯕ ꯂꯤꯛꯂꯤ ꯒ꯭ꯂꯥꯁꯇꯨ ꯄꯥꯏꯗꯨꯅ ꯁꯥꯎꯅ ꯋꯥꯜ ꯇꯝꯅ ꯊꯣꯝꯈꯤ ꯑꯁꯥꯎꯕꯅ ꯐꯥꯊꯕ ꯉꯝꯗ꯭ꯔꯕ ꯄ꯭ꯔꯦꯝꯗꯨ ꯃꯁꯥꯗꯨ ꯁꯣꯔ ꯆꯥꯎꯅ ꯍꯣꯜꯂꯗꯨꯅ ꯃꯈꯥꯗ ꯐꯝꯊꯩ ꯁꯣꯝꯗꯁꯨ ꯃꯍꯩ ꯄꯣꯠ ꯆꯩ ꯌꯦꯡꯅꯔꯤ ꯔꯤꯅꯥꯁꯨ ꯆꯪꯂꯛꯇꯨꯅ ꯂꯣꯏꯗ꯭ꯔꯤꯕꯣ ꯍꯧꯖꯤꯛ ꯐꯥꯎꯕ ꯂꯣꯏꯕꯤꯅ ꯂꯣꯏꯔꯦ ꯑꯝꯇ ꯐꯝꯈꯣ ꯁꯤꯂꯥꯅ ꯀꯩꯅꯣ ꯀꯗꯥꯏꯗ ꯆꯠꯀꯦ ꯍꯥꯏꯕꯅꯣ ꯃꯃꯥ ꯄꯣꯠ ꯈꯔ ꯋꯥꯠꯂꯦꯌꯦ ꯏꯍꯦ ꯍꯥꯟꯅ ꯍꯥꯏꯕ ꯌꯥꯗ꯭ꯔꯣ ꯂꯣꯏꯕꯤꯁꯨ ꯊꯣꯔꯛꯇꯨꯅ ꯆꯠꯂꯁꯤ ꯂꯥꯛꯑꯣ ꯂꯣꯏꯕꯤ ꯉꯥꯏꯈꯣ ꯃꯆꯥꯒꯤ ꯃꯅꯥꯛꯇ ꯆꯪꯁꯤꯟꯗꯨꯅ ꯃꯆꯥꯕꯨ ꯃꯅꯝ ꯅꯝꯕꯤꯔꯝꯃꯤ ꯌꯥꯝ ꯂꯥꯞꯅꯗꯤ ꯆꯠꯈꯤꯅꯨꯀꯣ ꯆꯦꯛꯁꯤꯟꯅ ꯆꯠꯂꯨ ꯍꯣꯏ ꯃꯃꯥ ꯑꯁ꯭ꯋꯥꯏꯗꯒꯤ ꯑꯁꯨꯝ ꯂꯧꯔꯅꯤꯗ ꯔꯤꯅꯥ ꯃꯈꯣꯏꯅꯤ ꯊꯣꯔꯛꯇꯨꯅ ꯑꯣꯇꯣ ꯉꯥꯏꯔꯤꯉꯩ ꯇꯨꯡꯗꯒꯤ ꯂꯣꯏꯕꯤ ꯃꯅꯤꯡ ꯐꯠ ꯑꯣꯟꯊꯣꯛꯇꯨꯅ ꯌꯦꯡꯂꯨꯕ ꯃꯇꯝꯗꯗꯤ ꯗꯣꯂꯔ ꯂꯦꯞꯇꯨꯅ ꯂꯩꯔꯝꯃꯤ ꯑꯁ ꯗꯣꯂꯔꯗꯨ ꯁꯥꯎꯅ ꯂꯣꯏꯕꯤ ꯅꯪ ꯇꯁꯦꯡꯅ ꯑꯩꯕꯨ ꯀꯔꯦꯝꯅꯕ ꯅꯠꯇ꯭ꯔꯥ ꯅꯪꯒꯤꯁꯨ ꯃꯇꯝ ꯂꯥꯛꯈꯤꯅꯤ ꯀꯔꯤ ꯃꯇꯝꯅꯣ ꯗꯥ ꯗꯣꯂꯔ ꯃꯥꯏ ꯄꯥꯜꯂꯤꯗꯣ ꯈꯔ ꯏꯀꯥꯏꯕ ꯈꯪꯉꯣ
ꯅꯪꯒꯤ ꯍꯥꯛꯇꯛꯇꯒꯤꯅꯤ ꯑꯩꯅ ꯂꯩꯁꯥꯐꯝ ꯊꯨꯅ ꯊꯥꯗꯣꯛꯏꯕꯁꯦ ꯅꯪꯀꯣ ꯏ ꯀꯥꯔꯛꯇꯅ ꯑꯩ ꯈꯨꯠꯇ ꯁꯤꯅꯤ ꯃꯍꯩ ꯇꯝꯕ ꯐꯥꯎꯕ ꯐꯪꯍꯟꯗꯕ ꯔꯤꯅꯥꯅ ꯑꯁ ꯇꯨꯃꯤꯟ ꯂꯩꯌꯨꯕ ꯅꯪꯃꯁꯨ ꯗꯣꯂꯔꯗꯨ ꯆꯪꯁꯤꯜꯂꯛꯇꯨꯅ ꯏꯅꯥꯛꯇ ꯂꯩꯔꯒ ꯑꯩꯒꯤ ꯄꯨꯟꯁꯤ ꯁꯦꯝꯕꯤꯌꯣ ꯂꯣꯏꯕꯤ ꯑꯩ ꯅꯪꯕꯨ ꯇꯁꯦꯡꯅ ꯅꯨꯡꯁꯤꯌꯦ ꯂꯥꯛꯑꯣ ꯑꯩ ꯅꯪꯕꯨ ꯄꯨꯗꯨꯅ ꯆꯠꯀꯅꯤ ꯑꯁꯤ ꯍꯥꯏꯗꯨꯅ ꯂꯣꯏꯕꯤꯒꯤ ꯈꯨꯗꯥꯡꯗꯨ ꯇꯥꯞ ꯐꯥꯏ ꯂꯣꯏꯕꯤꯁꯨ ꯁꯥꯎꯅ ꯃꯈꯨꯠꯇꯨ ꯀꯟꯊꯣꯛꯇꯨꯅ ꯗꯣꯂꯔꯒꯤ ꯃꯃꯥꯏꯗ ꯈꯨꯄꯥꯛꯅ ꯊꯥꯈꯤ ꯑꯗꯨꯛ ꯆꯥꯎꯈꯠꯇꯕ ꯁꯥ ꯐꯥꯎꯕ ꯏꯀꯥꯏꯕ ꯈꯪꯂꯕꯅꯤ ꯀꯩ ꯊꯣꯛꯆꯩꯅ ꯇꯧ ꯁꯥꯏꯅꯣ ꯅꯨꯃꯤꯠꯇꯨ ꯀꯣꯊꯣꯛꯑꯒ ꯎ ꯃꯣꯔꯣꯛ ꯂꯣꯏꯁꯟꯅꯤꯀꯣ ꯇꯟꯖꯥꯗꯨꯗ ꯑꯣꯇꯣ ꯑꯃ ꯂꯥꯛꯄꯗꯨ ꯔꯤꯅꯥꯅ ꯈꯥꯝꯃꯤ ꯌꯥꯔꯦꯁꯦ ꯑꯣꯇꯣ ꯂꯥꯛꯑꯦ ꯆꯠꯂꯁꯤ ꯂꯥꯛꯑꯣ ꯑꯣꯏ ꯅꯪꯗꯤ ꯃꯧ ꯑꯣꯏꯔ ꯐꯥꯎꯕ ꯂꯧꯕ ꯉꯝꯅꯤ ꯉꯁꯤ ꯅꯪꯅ ꯑꯗꯨꯛ ꯀꯥꯛꯂꯤꯕꯗꯣ ꯅꯣꯡꯃꯗꯤ ꯅꯃꯤꯠꯇꯒꯤ ꯅꯥꯄꯤ ꯇꯥꯅ ꯏꯃꯥꯡꯗ ꯂꯦꯞꯂꯛꯈꯤꯅꯤ ꯑꯍꯥꯌꯣ ꯅꯣꯛꯇꯨꯝ ꯅꯣꯛꯁꯤꯟꯒꯦ ꯅꯃꯥꯡꯗ ꯂꯦꯞꯇꯧ ꯁꯔꯨꯛ ꯍꯨ ꯆꯥꯔꯒ ꯁꯤꯖꯈꯤꯒꯦ ꯂꯣꯏꯕꯤꯁꯨ ꯉꯥꯡꯗꯨꯅ ꯑꯗꯨꯃꯛ ꯑꯣꯇꯣꯗ ꯀꯥꯈꯠꯈꯤ ꯗꯣꯂꯔꯗꯨ ꯁꯥꯎꯅ ꯇꯨꯃꯤꯟꯅ ꯆꯪꯂꯛꯇꯨꯅ ꯁꯨꯃꯥꯡ ꯃꯆꯤ ꯑꯃꯗ ꯐꯝꯂꯤ ꯃꯦꯝꯃ ꯏꯃꯨꯡꯗꯒꯤ ꯏꯁꯧ ꯂꯥꯡꯗꯨꯅ ꯊꯣꯔꯛꯂꯤ ꯗꯣꯂꯔ ꯅꯪꯕꯨ ꯉꯁꯥꯏꯗꯒꯤ ꯀꯗꯥꯏꯗ ꯂꯩꯔꯨꯕꯒꯦ ꯁꯝꯕꯜꯁꯤꯗꯗꯤ ꯁꯦꯝꯖꯤꯜꯂꯨ ꯀꯩꯗꯧꯔꯒꯦ ꯏꯃꯥꯒꯤ ꯏꯕꯨꯡꯉꯣ ꯁꯨꯅꯤꯡꯇꯝ ꯅꯪꯕꯨ ꯀꯔꯝꯕ ꯃꯤꯅ ꯉꯥꯡꯂꯒ ꯅꯪꯕꯨ ꯇꯥꯒꯗꯣꯔꯤꯕꯅꯣ ꯈꯨꯗꯣꯝꯕꯤ ꯑꯗꯨꯅ ꯅꯝꯗꯨꯅ ꯆꯩꯔꯤ ꯃꯃꯥꯅ ꯆꯩꯔꯤꯕ ꯑꯗꯨ ꯇꯥꯗꯕ ꯃꯈꯩ ꯈꯪꯍꯧꯗꯅ ꯃꯃꯤꯠꯇꯒꯤ ꯃꯄꯤ ꯁꯤꯟꯊꯔꯛꯏ ꯃꯦꯝꯃ ꯉꯥꯡꯂꯝꯕꯗꯨ ꯆꯞ ꯂꯦꯞꯄꯤ ꯐꯅ ꯐꯠꯇ꯭ꯔꯕꯁꯨ ꯃꯆꯥꯅꯤ ꯃꯆꯥ ꯑꯃꯒꯤ ꯃꯤꯠꯂꯨ ꯄꯤꯔꯥꯡ ꯃꯃꯥ ꯑꯣꯏꯕꯤꯁꯤꯡꯗꯗꯤ ꯊꯃꯣꯏ ꯀꯥꯏꯔꯤꯕꯅꯤ ꯃꯦꯝꯃ ꯃꯆꯥꯒꯤ ꯃꯅꯥꯛꯇ ꯐꯝꯊꯔꯛꯇꯨꯅ ꯗꯣꯂꯔ ꯏꯆꯥꯕꯨ ꯀꯩꯗꯧꯔꯒꯦ ꯗꯣꯂꯔꯗꯨ ꯇꯞꯅ ꯈꯨꯝꯂꯛꯏ ꯃꯃꯥ ꯑꯩꯁꯦ ꯀꯌꯥꯃꯨꯛ ꯉꯥꯎꯁꯤꯟꯅꯔꯒꯦ ꯏꯕꯨꯡꯉꯣ ꯃꯃꯥ ꯂꯣꯏꯕꯤ ꯂꯨꯍꯣꯡꯈꯤꯗꯣꯔꯦ ꯃꯦꯝꯃ ꯃꯆꯥꯒꯤ ꯑꯋꯥꯕꯗꯨ ꯈꯪꯗꯕ ꯅꯠꯇꯦ ꯅꯪꯒꯤ ꯑꯣꯏꯌꯨ ꯍꯥꯏꯅ ꯂꯥꯏꯕꯛꯇ ꯇꯝꯂꯝꯗꯕꯅꯤ ꯈꯟꯗꯣꯛꯑꯣ ꯑꯗꯨꯏ ꯁꯔꯨꯛ ꯅꯪꯁꯨ ꯇꯨꯡꯒꯤ ꯄꯨꯟꯁꯤꯒꯤ ꯈꯜꯂꯨꯅꯦ ꯅꯪꯁꯨ ꯅꯨꯄꯥꯅꯤ ꯃꯥꯅꯦ ꯑꯩ ꯅꯨꯄꯥꯅꯦ ꯂꯨꯍꯣꯡꯕ ꯊꯨꯒꯥꯏꯒꯅꯤ ꯃꯦꯝ ꯑꯗꯨ ꯁꯥꯎꯅ ꯑꯩꯈꯣꯏꯕꯨ ꯀꯌꯥꯔꯛ ꯌꯣꯟꯈꯤꯒꯦ ꯍꯥꯏꯕꯅꯣ ꯂꯩꯀꯥꯏ ꯈꯨꯟ ꯃꯃꯥꯡꯁꯤꯗ ꯃꯗꯨꯅ ꯃꯤꯒꯤ ꯂꯨꯍꯣꯡꯕꯗꯤ ꯀꯥꯏꯒꯗꯕ ꯅꯠꯇꯦ ꯅꯪꯗꯅꯤ ꯖꯦꯜ ꯌꯧꯒꯗꯕ ꯍꯩ ꯅꯥꯇꯩ ꯆꯥꯗꯕ ꯋꯥꯈꯜꯒ ꯈꯟꯒꯅꯨ ꯅꯄꯨꯟꯁꯤꯗꯣ ꯃꯥꯡꯗꯅ ꯂꯩꯔꯦ ꯍꯦꯟꯅ ꯂꯧꯈꯠꯐꯝ ꯂꯩꯔꯣꯏ ꯆꯪꯉꯣ ꯌꯦꯡꯅꯤꯡꯗꯦ ꯅꯣꯏ ꯑꯩꯅ ꯁꯤꯈ꯭ꯔꯗꯤ ꯅꯤꯡꯉꯝꯍꯧꯔꯣꯏꯀꯣ ꯅꯣꯏ ꯗꯣꯂꯔꯗꯨ ꯐꯨꯛ ꯍꯧꯒꯠꯇꯨꯅ ꯁꯥꯎꯅ ꯏꯃꯨꯡꯗ ꯆꯪꯈꯤ ꯂꯨꯍꯣꯡꯕꯒꯤ ꯅꯨꯃꯤꯠꯅꯤ ꯀꯨꯟꯗꯣ ꯂꯦꯡꯕ ꯂꯣꯏꯔꯕ ꯃꯇꯨꯡꯗ ꯃꯃꯥ ꯃꯆꯥ ꯄꯨꯟꯅ ꯆꯥꯛ ꯆꯥꯃꯤꯟꯅꯖꯔꯤ ꯁꯤꯂꯥ ꯁꯤꯟꯊꯔꯛꯂꯤꯕ ꯐꯤꯗꯨ ꯃꯆꯥ ꯎꯈꯤꯅꯤ ꯈꯟꯅ ꯂꯣꯟꯅ ꯇꯩꯊꯣꯛꯆꯩ ꯂꯣꯏꯕꯤꯁꯨ ꯈꯥꯝꯖꯕ ꯉꯝꯗ ꯃꯄꯤꯗꯨ ꯂꯩꯃꯥꯏꯗ ꯇꯨꯞ ꯇꯥꯔꯛꯂꯤ ꯁꯤꯂꯥꯅ ꯃꯆꯥꯗ ꯆꯥꯛꯇꯨ ꯏꯟꯕꯤꯗꯨꯅ ꯁꯦ ꯅꯪꯒꯤ ꯄꯨꯝꯅꯃꯛ ꯁꯛꯇꯨꯅ ꯃꯃꯥꯅ ꯏꯆꯥꯒꯤ ꯆꯥꯛ ꯏꯜꯂꯕꯅꯦ ꯃꯁꯤꯅ ꯅꯪꯒꯤ ꯊꯧꯅꯥ ꯄꯨꯝꯅꯃꯛ ꯑꯣꯏꯌꯨ ꯏꯃꯨꯡ ꯑꯗꯨꯒꯤ ꯃꯤꯅꯨꯡꯁꯤ ꯃꯈꯥꯗ ꯂꯩꯕ ꯑꯣꯏꯖꯔꯣ ꯂꯣꯏꯕꯤꯁꯨ ꯇꯅꯤꯛꯂꯕ ꯈꯣꯟꯖꯦꯜꯗ ꯃꯃꯥ ꯑꯣꯏꯖꯒꯦ ꯑꯁꯨꯝꯅ ꯆꯥꯛ ꯆꯥꯕ ꯂꯣꯏꯔꯕ ꯃꯇꯨꯡꯗ ꯀꯩꯅꯥ ꯀꯦꯕ ꯍꯧꯈ꯭ꯔꯦ ꯑꯗꯨꯕꯨ ꯁꯣꯝꯗꯗꯤ ꯄ꯭ꯔꯦꯝ ꯑꯁꯥꯎꯕꯗꯨ ꯁꯥꯒꯣꯟꯅꯗꯨꯅ ꯑꯗꯨꯃꯛ ꯂꯩꯔꯤ ꯃꯤꯌꯥꯝ ꯃꯃꯥꯡꯗ ꯀꯨꯟꯗꯣꯅ ꯁꯥꯈꯤ ꯑꯣꯏꯗꯨꯅ ꯂꯣꯏꯕꯤ ꯑꯃꯗꯤ ꯄ꯭ꯔꯦꯝ ꯄꯨꯟꯁꯤ ꯂꯩꯄꯨꯟ ꯁꯦꯝꯈ꯭ꯔꯦ ꯑꯗꯨꯕꯨ ꯄ꯭ꯔꯦꯝꯗꯤ ꯂꯣꯏꯕꯤꯕꯨ ꯑꯃꯨꯛ ꯐꯥꯎꯕ ꯍꯟꯅ ꯌꯦꯡꯈꯤꯗꯦ ꯂꯨꯍꯣꯡꯕꯁꯨ ꯂꯣꯏꯔꯗꯨꯅ ꯃꯌꯥꯝꯁꯨ ꯍꯟꯅꯈ꯭ꯔꯦ ꯃꯈꯣꯏꯁꯨ ꯆꯥꯛ ꯏꯁꯤꯡ ꯆꯥꯔꯕ ꯃꯇꯨꯡꯗ ꯊꯕꯛ ꯏꯪꯈꯥꯡ ꯂꯣꯏꯁꯤꯜꯂꯤ ꯊꯝꯕꯥꯜꯅ ꯂꯣꯏꯕꯤ ꯊꯕꯛꯁꯨ ꯂꯣꯏꯔꯦ ꯄꯣꯊꯥꯖꯔꯨꯔꯣ ꯏꯆꯥꯗꯤ ꯋꯥꯔꯝꯂꯅꯤ ꯆꯪꯉꯣ ꯍꯣꯏ ꯃꯃꯥ ꯂꯣꯏꯕꯤ ꯀꯥꯗ ꯆꯪꯂꯛꯇꯨꯅ ꯊꯣꯡꯗꯨ ꯉꯥꯁꯤꯜꯂꯒ ꯆꯪꯂꯛꯏ ꯁꯣꯐꯥꯗ ꯐꯝꯗꯨꯅ ꯂꯩꯔꯝꯕ ꯄ꯭ꯔꯦꯝꯗꯨ ꯂꯣꯏꯕꯤꯗ ꯍꯥꯏꯐꯦꯠ ꯌꯦꯡꯂꯨꯏ ꯐꯖꯕꯕꯨ ꯄꯥꯝꯗꯕ ꯀꯅꯥꯕꯨ ꯂꯩ ꯂꯣꯏꯕꯤꯒꯤ ꯅꯤꯡꯊꯤꯖꯔꯕ ꯃꯥꯏꯊꯣꯡꯗꯨ ꯎꯔꯨꯕꯗ ꯁꯥꯎꯗꯨꯅ ꯂꯩꯔꯝꯕ ꯄ꯭ꯔꯦꯝ ꯈꯪꯍꯧꯗꯅ ꯏꯪꯊꯈꯤ ꯆꯥꯛꯂꯝꯕ ꯃꯩꯒꯤ ꯆꯤꯡ ꯑꯀꯟꯕ ꯅꯣꯡꯖꯨꯅ ꯃꯨꯊꯠꯈꯤꯕꯒꯨꯝ ꯄ꯭ꯔꯦꯝꯒꯤ ꯊꯃꯣꯏꯕꯨ ꯂꯣꯏꯕꯤꯒꯤ ꯐꯖꯔꯕ ꯃꯥꯏꯊꯣꯡꯗꯨꯅ ꯁꯨꯝꯍꯠꯈꯤ ꯄ꯭ꯔꯦꯝ ꯆꯤꯝꯕꯥꯜꯗ ꯃꯣꯃꯣꯟ ꯅꯣꯛꯅ ꯂꯣꯏꯕꯤꯕꯨ ꯌꯦꯡꯖꯗꯨꯅ ꯂꯩ ꯂꯣꯏꯕꯤꯁꯨ ꯆꯪꯂꯛꯇꯨꯅ ꯃꯄꯨꯔꯣꯏꯕꯒꯤ ꯃꯈꯣꯡ ꯁꯣꯛꯅ ꯈꯨꯔꯨꯝꯂꯗꯨꯅ ꯇꯥꯃꯣ ꯃꯄꯨ ꯑꯁꯤꯃꯒꯤ ꯇꯥꯃꯣꯒꯤ ꯃꯤꯠꯌꯦꯡ ꯃꯈꯥꯗ ꯂꯩꯍꯟꯕꯤꯗꯨꯅ ꯏꯃꯥ ꯕꯕꯥ ꯑꯃꯗꯤ ꯇꯥꯃꯣꯒꯤ ꯁꯦꯕꯥ ꯃꯇꯣꯝꯂꯣꯝꯅ ꯇꯧꯕ ꯐꯪꯍꯟꯕꯤꯌꯨ ꯄ꯭ꯔꯦꯝꯁꯨ ꯂꯣꯏꯕꯤꯕꯨ ꯍꯧꯒꯠꯄꯤꯗꯨꯅ ꯂꯣꯏꯕꯤ ꯍꯥꯏꯕ ꯅꯠꯇ꯭ꯔꯣ ꯅꯪꯗꯤ ꯌꯥꯝ ꯑꯉꯥꯡꯁꯨ ꯑꯣꯏꯔꯤꯅ ꯑꯩꯗꯤ ꯑꯩꯈꯣꯏ ꯂꯣꯡꯒꯥꯕꯨ ꯃꯥꯜꯂꯨꯔꯦ ꯂꯣꯏꯕꯤ ꯏꯀꯥꯏꯅ ꯇꯞꯅ ꯍꯥꯏꯔꯛꯏ ꯑꯉꯥꯡꯅꯦ
Hantak 12 loida ngairi. Nupa fauba koiba hitringai mamana luhongbiri. Prem nokfet tawna aduna bu fareda asengbu su oiramlani Loibee ngakna yengkhalai Kaibuno tamo. kaisu nateda tumaslo Loibee haifet hainadana mapuroibu yengjai adubu karidi upai lei asumna numit adu makhoi ani amana amabu khangnadrabasu thawai hakchang amata oikre asumna matam kharadi haukre thambal amadi yaima Loibeebu aduki matik luna taujai tabak ama chathokpu phauba Loibee gi karigumba amadi adumak leibirei Prem su Loibee gi chamjaraba matawna mahak su Loibeebu aduki matik luna tawbirami